ꯃꯌꯥꯝ꯫ ꯉꯁꯤꯗꯤꯀꯣ, ꯉꯁꯤꯗꯤꯅꯦ, ꯑꯩꯈꯣꯏ ꯅꯨꯄꯥꯅꯁꯨ ꯁꯣꯞꯄꯤꯡ ꯇꯧꯕꯗꯣ, ꯑꯗꯨꯗꯒꯤ ꯑꯩꯅꯁꯨ ꯁꯨꯝ ꯕꯖꯥꯔꯗꯩ ꯁꯣꯞꯄꯤꯡ ꯈꯔ ꯇꯧꯖꯔꯛꯄꯗꯣ, ꯑꯗꯨ ꯃꯌꯥꯝꯗ ꯑꯩ ꯁꯤꯌꯔ ꯇꯧꯔꯛꯀꯦ ꯃꯌꯥꯝ꯫ ꯑꯗꯨ ꯃꯌꯥꯝꯀꯣ, ꯑꯩ ꯑꯃꯃꯝꯇ ꯎꯠꯂꯛꯑꯒꯦꯀꯣ꯫ ꯑꯩꯅꯦ, ꯁꯤ ꯃꯔꯣꯏ ꯑꯍꯨꯝꯁꯦ, ꯁꯤ ꯕꯂꯥꯈꯅꯤ ꯍꯥꯏꯕꯅꯤꯀꯣ꯫ ꯑꯁꯤꯁꯦ ꯑꯩ ꯐꯤꯗꯨꯞ ꯂꯩꯌꯦꯕ, ꯑꯗꯨꯒꯤ ꯑꯗꯒꯤ ꯍꯥꯏꯐꯦꯠꯅ ꯁꯤ ꯀꯂꯔꯁꯦ ꯐꯖꯕ ꯌꯦꯡꯉꯨ꯫ ꯑꯍꯨꯝꯁꯦ ꯀꯔꯝꯕ ꯀꯂꯔꯁꯦ ꯐꯖꯩ ꯌꯦꯡꯉꯨꯀꯣ ꯃꯌꯥꯝ꯫ ꯁꯤ ꯑꯍꯨꯝꯁꯦ ꯀꯔꯝꯕ ꯀꯂꯔ ꯐꯖꯩ ꯌꯦꯡꯉꯨ꯫ ꯎꯠ ꯃꯆꯨ ꯑꯃ, ꯑꯗꯒꯤ ꯁꯤꯅ ꯀꯩꯅꯣꯅꯤ, ꯁꯪꯒꯤ ꯃꯄꯥꯟꯅꯤ, ꯑꯗꯨꯒ ꯑꯉꯧꯕꯒ ꯂꯥꯡꯉꯦ, ꯑꯁꯤꯅ ꯑꯣꯔꯦꯟꯖ꯫ ꯑꯗꯩꯗꯤ ꯁꯤ ꯑꯩꯅꯅꯦ, ꯑꯩꯗꯤ ꯑꯍꯣꯡꯕ ꯌꯥꯝ ꯑꯇꯥꯡꯕ ꯂꯤꯠꯇꯦ꯫ ꯁꯤꯃ ꯂꯧꯔꯦ꯫ ꯑꯗꯩꯗꯤ ꯁꯤ, ꯁꯨꯝꯕꯩ ꯍꯥꯠ ꯀꯇꯥꯁꯦ, ꯁꯤ ꯌꯥꯝ ꯅꯨꯡꯉꯥꯏꯕ, ꯑꯣꯂꯥꯡ ꯊꯥꯗꯅꯦ ꯂꯤꯠꯄ ꯌꯥꯝ ꯅꯨꯡꯉꯥꯏꯁꯦ꯫ ꯁꯤꯁꯦ, ꯁꯤ ꯑꯍꯨꯝꯒ ꯂꯧꯔꯦ꯫ ꯁꯤ ꯀꯩꯅꯣ, ꯅꯦꯚꯤ ꯕ꯭ꯂꯨꯅꯤ ꯁꯦ꯫ ꯑꯗꯩꯗꯤ ꯁꯤꯅ ꯕ꯭ꯂꯨ ꯀꯂꯔ꯫ ꯂꯤꯠꯄ ꯌꯥꯝ ꯅꯨꯡꯉꯥꯏ꯫ ꯑꯗꯨꯗꯩꯗꯤ ꯑꯃꯅ ꯔꯦꯗ ꯀꯂꯔꯅꯤ꯫ ꯁꯤꯗ ꯂꯩꯔꯦ꯫ ꯁꯤꯅ ꯔꯦꯗ ꯀꯂꯔꯅꯤ꯫ ꯑꯁꯤ ꯐꯤꯁꯦ ꯌꯥꯝ ꯐꯖꯩꯑꯕ꯫ ꯑꯩ ꯏꯟꯕ ꯌꯥꯝꯅ, ꯑꯩꯗꯤ ꯌꯥꯝ ꯊꯤ ꯏꯟꯕ ꯅꯨꯡꯉꯥꯏ꯫ ꯁꯤ ꯐꯖꯕ ꯌꯦꯡꯉꯨ ꯃꯌꯥꯝ꯫ ꯁꯦ, ꯁꯤ ꯐꯖꯩꯁꯦ꯫ ꯏꯟꯕ ꯌꯥꯝ ꯅꯨꯡꯉꯥꯏ ꯐꯤꯁꯦ꯫ ꯑꯩꯈꯣꯏꯅ ꯆꯨꯅꯤ ꯑꯣꯏꯔꯁꯨꯅꯦ, ꯐꯤꯗꯨꯞ ꯑꯣꯏꯔꯁꯨ ꯏꯟꯁꯨ ꯌꯥꯏꯕ꯫ ꯌꯥꯝ ꯐꯖꯩ꯫ ꯑꯩꯗꯤ ꯐꯖꯃꯟꯒꯤꯅ ꯁꯤ ꯃꯆꯨ ꯑꯃ, ꯑꯩ ꯃꯆꯨ ꯀꯌꯥꯝꯅꯣ? ꯃꯆꯨ ꯐꯣꯔ ꯐꯥꯏꯚ ꯔ ꯂꯩꯔꯤꯀꯣ꯫ ꯑꯩꯅ ꯁꯤꯒꯤꯁꯤꯒꯅꯦ, ꯁꯤꯒꯤꯁꯤꯒ ꯑꯩꯅ ꯁꯤ ꯎꯠ ꯃꯆꯨꯁꯦ, ꯍꯧꯖꯤꯛꯀꯤꯁꯦ, ꯁꯤ ꯃꯔꯣꯟ ꯍꯥꯏꯁꯤꯒ ꯑꯩꯅ ꯆꯥꯟꯅꯔꯅꯦꯅꯦꯀꯣ꯫ ꯁꯤꯁꯤꯒ ꯆꯥꯟꯅꯅꯤꯀꯣ꯫ ꯑꯗꯨ ꯁꯤꯁꯦ ꯆꯥꯟꯅꯅꯦꯅ ꯑꯩ ꯁꯤꯁꯦ ꯂꯧꯔꯦꯕ꯫ ꯁꯤꯁꯦ ꯁꯨꯃꯥꯏꯅ ꯁꯦ꯫ ꯑꯩꯗꯤ ꯌꯥꯝ, ꯑꯩ ꯄꯥꯝꯃꯗꯤꯕ ꯑꯩ ꯑꯗꯨ ꯗꯤꯖꯥꯏꯟꯗꯣ ꯌꯥꯝ ꯂꯧꯔꯦꯕ ꯁꯦ꯫ ꯁꯤꯁꯦ ꯌꯥꯝꯅ, ꯁꯤ ꯌꯥꯝꯅ ꯐꯖꯩ꯫ ꯁꯤ ꯎꯠ ꯃꯆꯨꯁꯦ ꯆꯥꯟꯅꯔꯅꯤ꯫ ꯑꯗꯒꯤ ꯁꯨꯝꯕꯩꯗ ꯕ꯭ꯂꯦꯛꯇꯤ ꯅꯍꯥꯟ ꯏꯟꯈꯔꯦꯀꯣ, ꯕ꯭ꯂꯦꯛꯇꯤ ꯅꯍꯥꯟ ꯏꯟꯈꯔꯦ꯫ ꯁꯤ ꯀꯩꯅꯣꯅꯤ ꯁꯦ, ꯔꯦꯗ ꯑꯃ ꯂꯧꯔꯦ, ꯋꯥꯏꯠꯁꯦ ꯂꯥꯏ ꯇꯤꯟ ꯈꯣꯏꯔꯝꯕꯒꯤ, ꯑꯗꯒꯤ ꯁꯦ ꯌꯦꯜꯂꯣꯁꯤꯒ ꯑꯍꯨꯝ꯫ ꯁꯨꯝꯕꯩꯗ ꯐꯣꯔ ꯈꯛ ꯁꯨꯔꯦ, ꯐꯣꯔ ꯅꯠꯇꯦ, ꯐꯥꯏꯚ ꯈꯛ ꯁꯨꯔꯦ꯫ ꯁꯤ ꯐꯤꯗꯨꯞꯁꯦ ꯃꯌꯥꯝꯁꯦ ꯑꯩꯅꯅꯦ, ꯀꯩꯅꯣꯗꯣ, ꯁꯦ ꯐꯖꯕꯅꯤꯀꯣ ꯁꯦ꯫ ꯇꯥꯡꯁꯨ ꯇꯥꯡꯗꯦ꯫ ꯑꯩꯅ ꯁꯨꯝ ꯑꯉꯧꯕꯁꯦ ꯐꯖꯩꯌꯦꯅꯅꯦ, ꯑꯃꯨꯕ ꯕ꯭ꯂꯥꯎꯁ ꯂꯤꯠꯂꯒꯁꯦ꯫ ꯐꯖꯔꯣꯏꯗ꯭ꯔꯣ ꯃꯌꯥꯝ? ꯐꯖꯩꯀꯣ? ꯑꯁꯤ ꯑꯃ ꯂꯧꯔꯦ꯫ ꯁꯤꯗꯤ ꯀꯩꯅꯣ, 200ꯇ ꯂꯧꯕ꯫ ꯁꯤꯁꯦ, ꯁꯤ ꯐꯖꯕ ꯌꯦꯡꯉꯨ ꯃꯌꯥꯝ꯫ ꯁꯤ ꯀꯩꯅꯣꯅꯦꯕ, 150 ꯃꯅꯨꯡꯗꯅꯤ꯫ ꯑꯩꯅ ꯁꯨꯝꯕꯩꯁꯦ ꯐꯣꯔ ꯄꯤꯁ, ꯐꯥꯏꯚ ꯄꯤꯁ ꯑꯣꯏꯔꯦ ꯂꯧꯔꯤꯁꯦ꯫ ꯁꯤ ꯃꯌꯥꯝ, ꯑꯩꯈꯣꯏ ꯅꯨꯄꯥꯒꯤ ꯑꯃꯨꯛ ꯑꯩꯅ ꯌꯦꯡꯍꯜꯂꯛꯇꯣꯏꯅꯤ ꯃꯊꯪ ꯃꯊꯪ꯫ ꯃꯌꯥꯝꯗ ꯑꯩ ꯁꯤꯌꯔ ꯇꯧꯔꯛꯀꯦ꯫ ꯃꯌꯥꯝ ꯌꯦꯡꯃꯤꯟꯅꯁꯤ꯫ ꯑꯗꯨ ꯀꯔꯝꯕ ꯑꯩꯒꯤ ꯄꯣꯠ ꯆꯩꯁꯤꯒ ꯐꯖꯕ, ꯑꯗꯨ ꯃꯌꯥꯝ ꯍꯥꯏꯕꯤꯔꯣ꯫ ꯑꯗꯨ ꯑꯩ ꯕꯤꯁꯥꯜꯗꯒꯤꯅꯦ, ꯑꯩꯅꯅꯦ ꯅꯍꯥꯟꯅꯦ ꯑꯩꯅ ꯄꯣꯠ ꯆꯩ ꯂꯧꯔꯛꯄꯗ ꯑꯉꯥꯡꯁꯤꯡꯒꯤ ꯐꯤꯁꯦ ꯆꯥꯗꯦꯕ꯫ ꯑꯗꯨ ꯆꯥꯗꯕꯗꯨꯒꯅꯦ, ꯑꯗꯨꯗꯩꯗꯤ ꯑꯩꯅꯅꯦ ꯕꯤꯁꯥꯜꯗꯒꯤꯅꯦ ꯀꯩꯅꯣ ꯄꯣꯠ ꯆꯩꯁꯦ ꯔꯤꯇꯔꯟ ꯇꯧ ꯆꯠꯄꯗꯨꯒꯅꯦ ꯑꯩ ꯑꯄꯥꯝꯕ ꯈꯔ ꯄꯣꯠ ꯆꯩ ꯂꯩ, ꯑꯗꯨꯁꯨ ꯎꯠꯂꯛꯀꯦ ꯃꯌꯥꯝ꯫ ꯑꯩ ꯑꯥꯏꯂꯤꯅꯥ ꯁꯦꯜꯂꯣꯏꯊꯣꯛꯀꯤꯅꯅꯦ ꯑꯁꯤ ꯀꯣꯂꯣꯁꯦꯜ ꯍꯥꯏ ꯃꯥꯜꯂꯦꯀꯣ, ꯑꯁꯤ ꯑꯥꯏꯂꯤꯅꯥꯁꯦ ꯑꯩꯅꯅꯦ ꯑꯁꯤꯁꯦ ꯂꯧꯔꯛꯏꯕ꯫ ꯑꯁꯤ ꯑꯃ ꯌꯨꯁ ꯇꯧꯗ꯭ꯔꯤꯀꯣ, ꯑꯩ ꯑꯣꯟꯂꯥꯏꯟꯗ ꯑꯣꯔꯗꯔ ꯇꯧꯒꯦ ꯇꯧꯕ, ꯑꯩꯅ ꯑꯣꯔꯗꯔ ꯇꯧꯗ꯭ꯔꯦ, ꯑꯗꯨꯝ ꯗꯥꯏꯔꯦꯛ ꯄꯔꯦ꯫ ꯑꯗꯩ ꯑꯁꯤ ꯅꯦꯜ ꯄꯣꯂꯤꯁꯁꯦ, ꯑꯁꯤ ꯄꯤꯡꯛ ꯀꯂꯔꯅꯦꯕ ꯑꯁꯦ꯫ ꯑꯩ ꯇꯩꯗ꯭ꯔꯤ, ꯇꯩꯒꯦ ꯇꯧꯕ ꯑꯩ ꯀꯥꯎꯊꯣꯛꯈ꯭ꯔꯦꯕ, ꯑꯗꯨ ꯇꯩꯗ꯭ꯔꯤ꯫ ꯑꯁꯤ ꯑꯅꯤꯁꯦ ꯑꯩꯅꯅꯦ ꯁꯨꯝ ꯃꯊꯧ ꯇꯥꯅ ꯄꯔꯦ ꯁꯤꯁꯦ, ꯁꯤ ꯑꯥꯏꯂꯤꯅꯥꯁꯦ ꯑꯣꯔꯗꯔ ꯇꯧꯕ ꯉꯝꯗꯦ, ꯁꯨꯝ ꯄꯔꯦ꯫ ꯑꯩꯅ ꯕꯤꯁꯥꯜꯗꯒꯤ ꯍꯟꯗꯣꯛꯄ ꯆꯠꯄꯗꯨꯒꯅꯦ ꯑꯩꯅꯅꯦ ꯃꯌꯥꯝ ꯀꯣ, ꯑꯁꯤ ꯈꯥꯡꯁꯦ ꯌꯦꯡꯉꯨ꯫ ꯑꯁꯤꯁꯦ ꯄꯥꯝꯃꯩꯅꯦ, ꯄꯨꯔꯥ ꯑꯩꯈꯣꯏ ꯗꯤꯞ ꯀꯔꯥꯏꯗꯨꯅꯦꯕꯀꯣ꯫ ꯑꯁꯤꯁꯦ ꯑꯩꯅ ꯄꯥꯝꯃꯦ, ꯑꯃꯨꯛꯇꯅꯦ ꯑꯀꯨꯞꯄ ꯑꯃ ꯂꯩꯍꯧꯋꯦꯕ꯫ ꯑꯗꯣ ꯑꯀꯨꯞꯄ ꯂꯩꯍꯧꯕꯗꯣ ꯑꯗꯨꯒꯤ ꯑꯩꯅꯅꯦ ꯁꯤꯁꯦ ꯄꯥꯝꯕꯗꯨꯒꯅꯦ ꯁꯤꯁꯦ ꯄꯔꯦꯕ꯫ ꯁꯤꯁꯦ ꯑꯗꯨꯝ ꯍꯩꯖꯥꯡꯒ ꯊꯣꯡꯕ ꯎꯠꯂꯛꯇꯣꯏꯅꯤ ꯃꯌꯥꯝ꯫ ꯍꯩꯖꯥꯡ ꯊꯣꯡꯕ ꯎꯠꯂꯛꯇꯣꯏꯅꯤ꯫ ꯑꯗꯒꯤꯅꯦ ꯑꯁꯤ ꯃꯈꯨꯝꯁꯦ ꯑꯩꯅ ꯁꯤꯒ ꯆꯥꯟꯅꯗꯕ ꯃꯥꯜꯂꯦ ꯈꯟꯕ ꯏꯁꯇꯤꯜꯒꯤꯁꯦ꯫ ꯑꯁꯤ ꯃꯈꯨꯝꯁꯦ ꯑꯩꯅꯅꯦ ꯆꯥꯗ꯭ꯔꯦ, ꯑꯗꯨ ꯑꯇꯣꯞꯄ ꯈꯥꯡ ꯑꯣꯏꯅ ꯆꯥꯅꯩꯌꯦꯕ ꯑꯁꯤꯁꯨ꯫ ꯑꯩꯅ ꯁꯤ ꯑꯗꯨ ꯄꯥꯡꯒꯟ ꯅꯨꯄꯥꯗꯨꯒ ꯑꯩꯅ ꯊꯥꯡꯗꯕꯤꯌꯨ ꯍꯥꯏꯅꯅꯦ, ꯂꯥꯝ ꯐꯪꯗꯦ ꯃꯊꯛꯇ ꯊꯝꯃꯦꯕ꯫ ꯑꯗꯨꯒ ꯑꯩꯅ ꯁꯤ ꯂꯧꯊꯣꯛꯄ ꯂꯧꯊꯔꯦ꯫ ꯑꯗꯒꯤ ꯑꯁꯤ ꯀꯞ ꯑꯅꯤꯁꯦ, ꯆꯥꯒ ꯊꯛꯑꯁꯨꯅꯦ꯫ ꯁꯤ, ꯑꯣ, ꯑꯩ ꯃꯃꯜꯗꯤ ꯍꯥꯏꯍꯧꯗ꯭ꯔꯦ ꯑꯩꯗꯤ꯫ ꯁꯤ ꯀꯌꯥꯅꯣ ꯁꯤ ꯃꯃꯜꯁꯦ? ꯑꯣꯐꯔ ꯄꯤꯕ꯭ꯔꯥ? ꯑꯣꯐꯔꯗꯅ ꯁꯤ 599ꯅꯦꯕ꯫ MRPꯗꯗꯤ ꯇꯥꯡꯉꯤ, 1099ꯅꯤꯀꯣ꯫ ꯑꯣꯐꯔ ꯑꯁꯤ ꯎꯕ꯭ꯔꯥ ꯌꯦꯡꯉꯨ ꯃꯌꯥꯝ꯫ ꯎꯔꯝꯃꯣꯏ꯫ ꯑꯣꯐꯔꯗꯅ 599ꯅꯦꯕ꯫ 99ꯅꯤꯗ꯫ ꯁꯤꯁꯨ 99ꯅꯤ꯫ ꯑꯗꯩꯗꯤ ꯁꯤ ꯀꯞꯁꯤꯁꯦ 49, 49 ꯄꯤ꯫ ꯁꯤ ꯀꯞ ꯑꯅꯤꯁꯦ꯫ ꯑꯗꯩ ꯑꯁꯤꯅꯅꯦ ꯑꯩꯅꯅꯦ ꯀꯣ, ꯂꯤꯛꯂꯤꯛꯀꯤꯁꯦ ꯀꯥꯏꯒꯜꯂꯤꯀꯣ, ꯑꯗꯨꯅꯅꯦ ꯑꯩꯅꯅꯦ ꯁꯤ ꯀꯩꯅꯣ ꯇꯧꯋꯤꯗꯨ, ꯗꯣꯏ ꯀꯩꯀꯥ ꯆꯥꯅꯕꯩꯅꯦ, ꯗꯣꯏ ꯆꯥꯅꯕ ꯁꯤꯗꯤ ꯀꯌꯥ ꯑꯃꯗ 12 ꯇꯀꯥ ꯄꯤ, 12ꯇ ꯄꯤ, 12ꯇ ꯄꯤ, ꯑꯩ ꯇꯔꯨꯛꯈꯛ ꯄꯔꯦ ꯁꯤꯁꯦ, ꯇꯔꯨꯛꯈꯛ ꯄꯔꯦ꯫ ꯑꯗꯨꯒ ꯑꯩꯗꯤ ꯁꯤ ꯖꯥꯔꯁꯦ, ꯑꯁꯤ ꯀꯩꯅꯣ ꯂꯤꯛꯂꯤꯛꯀꯤ ꯕꯣꯌꯥꯝꯅꯦ, ꯂꯤꯛꯂꯤꯛꯀꯤ ꯕꯣꯌꯥꯝꯁꯦ ꯐꯩꯗꯅꯀꯣ, ꯑꯗꯣ ꯂꯤꯛꯂꯤꯛꯀꯤ ꯕꯣꯌꯥꯝꯁꯦ ꯐꯕꯗ ꯑꯩꯅꯅꯦ ꯑꯃ ꯂꯩꯔ ꯑꯃ ꯑꯣꯐꯔ, ꯑꯩ ꯈꯪꯗꯕ, ꯑꯩ ꯑꯣꯐꯔꯗꯤ ꯑꯩ ꯌꯥꯝ ꯃꯨꯟ ꯌꯦꯡꯗ ꯊꯦꯡꯉꯦ ꯍꯥꯏꯅꯅꯦ, ꯑꯗꯣ ꯑꯃ ꯂꯩꯔꯒꯅꯦ ꯑꯃ ꯐ꯭ꯔꯤ ꯑꯣꯏꯔꯦ꯫ ꯑꯗꯩꯗꯤ ꯑꯁꯤ ꯇꯦꯡꯀꯣꯠ ꯃꯆꯥꯁꯦ, ꯁꯤ ꯇꯦꯡꯀꯣꯠ ꯃꯆꯥꯁꯦ ꯀꯌꯥ ꯀꯌꯥꯅꯣ ꯁꯤꯕꯨ? ꯑꯣ, ꯑꯣꯐꯔꯗ, MRPꯗꯗꯤ 69, ꯑꯣꯐꯔꯗꯅꯦ 35ꯇ ꯄꯤꯔꯦ꯫ ꯑꯗꯒꯤ ꯑꯁꯤ ꯄ꯭ꯂꯦꯠꯁꯤꯒ, ꯑꯩꯅ ꯁꯤ ꯄ꯭ꯂꯦꯠꯁꯦ ꯑꯆꯧꯕ ꯄꯥꯝꯃꯝꯃꯦꯕ, ꯐꯪꯗꯦ, ꯃꯆꯥ ꯑꯣꯏꯗꯨꯒ ꯑꯩꯅꯅꯦ 79, 79 ꯄꯤ, ꯄꯤꯔꯛꯄꯔꯦ꯫ ꯑꯗꯒꯤ ꯑꯁꯤ ꯃꯌꯥꯝꯁꯦ, ꯁꯤ ꯄꯨꯈꯝꯁꯦ ꯌꯦꯡꯉꯨ, ꯔꯦꯗ ꯀꯂꯔꯒꯤ꯫ ꯐꯖꯩꯀꯣ? ꯑꯗꯨ ꯁꯤ ꯆꯥꯔꯛꯀꯅꯤ ꯃꯌꯥꯝ ꯃꯨꯛꯕꯥꯡꯗ꯫ ꯑꯗꯨ ꯁꯤ 65 ꯄꯤ ꯑꯃꯗ꯫ ꯑꯩ ꯑꯅꯤꯈꯛ ꯄꯔꯦ꯫ ꯑꯅꯤꯈꯛ ꯄꯔꯦꯀꯣ꯫ ꯑꯗꯩ ꯁꯤ ꯄꯨꯈꯝ ꯁꯤ ꯑꯄꯥꯛꯄꯁꯤ ꯁꯤꯁꯦ ꯃꯨꯛꯕꯥꯡ ꯆꯥꯕ ꯅꯨꯡꯉꯥꯏꯇ꯭ꯔꯥ? ꯆꯥꯛꯁꯦ ꯑꯍꯥꯎ ꯑꯍꯥꯎ ꯊꯣꯡꯉꯒ ꯑꯁꯤꯈꯩꯁꯤꯒ ꯑꯩꯅ ꯆꯥꯊꯔꯗꯤ ꯀꯌꯥꯝ ꯍꯥꯎꯅꯤ꯫ ꯁꯤ ꯀꯌꯥꯅꯣ ꯁꯦ? ꯑꯣꯐꯔꯗ 65, MRPꯗꯗꯤ 99 ꯀꯣ꯫ ꯑꯣꯐꯔꯗ 65, MRPꯗ 99꯫ ꯑꯗꯣ ꯁꯤꯁꯨ ꯑꯣꯐꯔꯗ 65, ꯑꯗꯒꯤ MRP 19, ꯁꯤꯁꯨ ꯑꯆꯧꯕꯅꯤꯀꯣ꯫ ꯆꯥꯎꯋꯤ ꯌꯥꯝꯅ꯫ ꯁꯤ ꯆꯥꯔꯗꯤ ꯍꯥꯎꯅꯤꯍꯦ ꯃꯌꯥꯝ꯫ ꯃꯌꯥꯝ ꯍꯥꯎꯅꯤ꯫ ꯂꯥꯡꯅꯁꯨ ꯂꯣꯏꯔꯦ ꯃꯌꯥꯝ꯫ ꯑꯗꯣ ꯑꯩꯈꯣꯏ ꯄꯄꯥꯒꯤ ꯁꯣꯞꯄꯤꯡꯁꯤꯁꯨ ꯃꯌꯥꯝ ꯑꯩ ꯎꯠꯂꯛꯑꯒꯦ꯫ ꯌꯦꯡꯃꯤꯟꯅꯔꯁꯤ ꯃꯌꯥꯝ꯫ ꯉꯁꯤꯗꯤ ꯑꯩꯈꯣꯏ ꯅꯨꯄꯥꯅ ꯁꯣꯞꯄꯤꯡ ꯇꯧꯔꯦ꯫ ꯃꯥꯒꯤꯅꯦ, 5000ꯒꯤ ꯁꯣꯞꯄꯤꯡ ꯇꯧꯔꯦꯕ꯫ ꯑꯗꯣ ꯁꯣꯞꯄꯤꯡ ꯇꯧꯕꯗ ꯑꯁꯤ ꯒꯤꯐꯁꯦ ꯃꯣꯏ ꯄꯤꯔꯛꯑꯦꯕ꯫ ꯑꯁꯤ ꯒꯤꯐꯁꯦ ꯁꯤ ꯀꯔꯥꯏ ꯁꯦꯠꯅꯦꯕꯀꯣ꯫ ꯑꯁꯤꯁꯦ ꯄꯤꯔꯛꯑꯦꯕ ꯑꯁꯦ ꯃꯌꯥꯝ꯫ ꯑꯗꯨ ꯄꯣꯠ ꯆꯩꯗꯣ ꯀꯩ ꯀꯩꯅꯣ ꯑꯗꯨ ꯌꯦꯡꯍꯜꯂꯒꯦ ꯃꯌꯥꯝ꯫ ꯑꯁꯤ ꯁꯥꯔꯠꯁꯤꯃ ꯂꯧꯔꯦꯀꯣ꯫ ꯁꯤ ꯁꯥꯔꯠꯁꯤꯃ ꯑꯃ ꯂꯧꯔꯦ꯫ ꯑꯗꯒꯤ ꯑꯁꯤꯁꯨ ꯁꯥꯔꯠꯅꯤ, ꯍꯥꯞ ꯁꯥꯔꯠꯅꯤ ꯁꯦ꯫ ꯍꯥꯞ ꯁꯥꯔꯠ ꯑꯣꯂꯪ ꯊꯥꯗꯅꯦ, ꯍꯥꯞ ꯁꯥꯔꯠꯁꯦ ꯂꯤꯠꯄ ꯅꯨꯡꯉꯥꯏꯗꯣꯏꯕ꯫ ꯑꯗꯨꯗꯩꯗꯤ ꯃꯥꯒꯤ ꯁꯦ ꯇꯤ ꯁꯥꯔꯠ ꯑꯃ ꯂꯧꯔꯦ꯫ ꯐꯖꯩꯀꯣ ꯃꯆꯨꯁꯦ꯫ ꯑꯗꯒꯤ ꯖꯤꯟꯁꯀꯤꯅꯦ ꯁꯦ ꯍꯥꯄꯦꯟꯁꯤꯃ ꯂꯧꯔꯦ ꯃꯥꯒꯤ꯫ ꯑꯍꯣꯡꯕ ꯂꯤꯠꯇꯦꯕ ꯑꯇꯥꯡꯕꯗ꯫ ꯑꯗꯩ ꯖꯤꯟꯁꯀꯤ ꯂꯣꯡꯄꯦꯟ ꯑꯃ ꯂꯧꯔꯦ꯫ ꯁꯤ ꯂꯣꯡꯄꯦꯟꯅꯤ, ꯖꯤꯟꯁꯀꯤ ꯂꯣꯡꯄꯦꯟꯅꯤ꯫ ꯑꯗꯨꯗꯩꯗꯤ ꯑꯁꯤꯗꯩꯁꯦ ꯃꯣꯏ ꯀꯨꯄꯟ ꯄꯤꯔꯛꯑꯦꯕ꯫ ꯁꯤꯁꯦ, ꯁꯤ ꯀꯨꯄꯟꯁꯦ, ꯁꯤ ꯃꯌꯥꯝꯁꯦ, ꯁꯤ ꯀꯨꯄꯟꯁꯦ ꯑꯩꯈꯣꯏꯅ ꯊꯥ ꯑꯃ ꯃꯇꯨꯡꯗꯅꯦ ꯑꯃꯨꯛꯀ ꯑꯃꯨꯛ 3000ꯒꯤ ꯁꯣꯞꯄꯤꯡ ꯇꯧꯗꯣꯏꯅꯦꯕ꯫ 3000 ꯁꯣꯞꯄꯤꯡ ꯇꯧꯗꯣꯏꯁꯦ ꯑꯩꯈꯣꯏ ꯏꯃꯥꯏ ꯇꯥꯊꯗꯣꯏꯅꯤꯀꯣ꯫ ꯑꯗꯨ ꯑꯥꯗ ꯁꯣꯞꯄꯤꯡ ꯇꯧꯕ ꯃꯇꯝꯗ ꯑꯩ ꯃꯌꯥꯝꯗ ꯁꯤꯌꯔ ꯇꯧꯔꯛꯀꯦ꯫ ꯑꯗꯩꯗꯤ ꯑꯩꯒꯤꯅꯦ, ꯑꯩꯅ ꯌꯨꯝꯗ ꯇꯣꯡꯅꯕꯒꯤꯅꯦ, ꯁꯟꯗꯦꯟ ꯂꯩꯕꯤꯔꯣ ꯍꯥꯏꯔꯒ ꯃꯥ ꯁꯨꯃꯥꯏꯅ ꯂꯩꯔꯦ, ꯁꯟꯗꯦꯟꯁꯦ ꯆꯥꯎꯔꯝꯃꯦ꯫ ꯁꯟꯗꯦꯟꯁꯦ ꯁꯤ ꯑꯣꯏꯅ ꯂꯩꯔꯦ꯫ ꯑꯩꯅ ꯌꯨꯝꯗ ꯌꯨꯁ ꯇꯧꯕ ꯅꯨꯡꯉꯥꯏꯇꯦꯕꯁꯦ꯫ ꯑꯁꯤ ꯌꯨꯝꯗ ꯌꯨꯁ ꯇꯧꯕ ꯅꯨꯡꯉꯥꯏꯇꯦ, ꯐꯖꯗꯤ ꯐꯖꯔꯦ꯫ ꯑꯗꯣ ꯈꯤꯇꯪ ꯆꯥꯎꯔꯦ, ꯁꯤ ꯍꯟꯗꯣꯛꯑꯅꯤ꯫ ꯌꯥꯗ꯭ꯔꯦ, ꯑꯩ ꯈꯣꯡꯁꯦ ꯄꯤꯛꯑꯦꯕ꯫ ꯑꯗꯨꯒ ꯑꯁꯤ ꯒꯤꯐꯁꯦ, ꯁꯤ ꯍꯥꯡꯗꯣꯛꯑ ꯌꯦꯡꯍꯜꯂꯛꯀꯦ ꯃꯌꯥꯝ꯫ ꯃꯥꯏ ꯁꯤ ꯇꯤ ꯁꯥꯔꯠꯁꯦ, ꯁꯤ ꯄ꯭ꯔꯥꯏꯁꯁꯦ ꯇꯥꯡꯉꯦꯕ꯫ ꯀꯌꯥꯅꯣ ꯁꯤꯕꯨ? ꯇꯤ ꯁꯥꯔꯠꯁꯤꯒꯕꯨ ꯃꯃꯜꯁꯦ ꯃꯌꯥꯝ, ꯕꯥ, 599 ꯀꯥꯏ꯫ ꯈꯔꯗꯤ ꯗꯤꯁꯀꯥꯎꯟ ꯄꯤꯔꯝꯒꯅꯤ꯫ ꯑꯁꯤꯁꯤꯅ ꯀꯌꯥꯅꯣ ꯈꯪꯗꯦ꯫ ꯀꯌꯥꯅꯣ ꯁꯤꯕꯨ? 999 ꯑꯁꯤ ꯁꯥꯔꯠꯁꯤꯒꯇ꯫ ꯐꯤꯗꯤ ꯁꯦꯠꯄ ꯅꯨꯡꯉꯥꯏꯅꯤ ꯃꯌꯥꯝ, ꯁꯦꯠꯄ ꯅꯨꯡꯉꯥꯏꯅꯤ꯫ ꯂꯣꯡꯄꯦꯟꯁꯤꯗꯤ ꯃꯃꯜ ꯑꯥ ꯌꯧꯔꯝꯃꯅꯤ꯫ ꯁꯤ ꯂꯣꯡꯄꯦꯟꯁꯤꯅ ꯀꯌꯥꯅꯣ ꯄ꯭ꯔꯥꯏꯁꯁꯦ ꯌꯦꯡꯒꯦ꯫ ꯏꯃꯥ ꯏꯄꯦꯝꯃ꯫ ꯕꯥ, 3000 ꯍꯦꯜꯂꯦꯅꯦ꯫ 3000 ꯍꯦꯜꯂꯦ, ꯗꯤꯁꯀꯥꯎꯟꯗꯤ ꯈꯔ ꯐꯪꯉꯝꯕꯁꯨ ꯌꯥꯏ꯫ ꯗꯤꯁꯀꯥꯎꯟ ꯐꯪꯉꯝꯒꯅꯤ꯫ ꯑꯇꯥꯡꯕ ꯗꯨꯀꯥꯟꯗꯅꯤ꯫ ꯇꯨ, ꯃꯌꯥꯝ, ꯑꯁꯤ ꯗꯨꯀꯥꯟꯁꯤꯅꯦꯕ, ꯑꯁꯤ ꯑꯅꯧꯕ ꯅꯧꯅ ꯍꯥꯡꯉꯤ ꯗꯨꯀꯥꯟꯅꯦꯕ꯫ ꯁꯤ ꯑꯩꯈꯣꯏ ꯂꯦꯗꯤꯁꯀꯤꯁꯨ ꯌꯥꯎꯔꯦ꯫ ꯑꯁꯤ ꯑꯩꯈꯣꯏ ꯁꯣꯞꯄꯤꯡ ꯆꯠꯇꯣꯏꯅꯤ꯫ ꯁꯤ ꯀꯦꯛꯁꯦ ꯄꯨꯔꯒ꯫ ꯑꯩꯈꯣꯏ ꯅꯨꯄꯥꯅ ꯁꯣꯞꯄꯤꯡ ꯇꯧꯔ ꯃꯇꯨꯡꯗꯅꯦ, ꯑꯁꯤ ꯒꯤꯐꯁꯦ ꯄꯤꯔꯛꯑꯦꯕ, 5000ꯒꯤ ꯁꯣꯞꯄꯤꯡ ꯇꯧꯕꯗ ꯑꯁꯤ ꯒꯤꯐꯁꯦ ꯄꯤꯔꯛꯑꯦ꯫ ꯒꯤꯐꯁꯦ ꯑꯃꯃꯝꯇ ꯌꯦꯡꯍꯜꯂꯛꯀꯦ ꯃꯌꯥꯝ꯫ ꯒꯤꯐꯁꯦ ꯌꯦꯡꯍꯜꯂꯛꯀꯦ꯫ ꯁꯤ ꯏꯁꯇꯤꯜꯒꯤ ꯈꯥꯡꯅꯦꯕ, ꯏꯁꯇꯤꯜꯒꯤ ꯈꯥꯡ ꯑꯣꯏꯁꯨꯅꯦ, ꯌꯥꯝ ꯊꯥ ꯊꯥ ꯂꯥꯎꯔꯤ꯫ ꯄꯨꯔꯥ ꯍꯦꯚꯤꯅꯤ, ꯍꯦꯚꯤ꯫ ꯑꯗꯒꯤ ꯁꯤꯃ ꯃꯤꯡꯖꯦꯜꯒꯤ ꯀꯩꯅꯣꯗꯣ, ꯇꯨ, ꯂꯤꯂꯤꯛꯀꯤ ꯀꯩꯅꯣ ꯃꯈꯨꯝꯁꯦ, ꯁꯤꯃ ꯄꯤꯔꯦ꯫ ꯁꯤꯃ ꯄꯣꯠ ꯆꯩ ꯑꯍꯨꯝ ꯐꯪꯉꯤ꯫ ꯑꯗꯒꯤ ꯑꯁꯤꯃ ꯂꯩꯔꯦ, ꯃꯈꯨꯝꯅꯤ꯫ ꯑꯗꯒꯤ ꯑꯁꯤꯁꯦ ꯆꯥꯏ ꯁꯣꯁꯄꯦꯟ꯫ ꯁꯤꯁꯨ ꯑꯊꯥꯕꯅꯦꯕ, ꯑꯩꯈꯣꯏ ꯑꯄꯥꯕ ꯑꯃꯈꯛꯇꯗꯨ ꯅꯠꯇꯦꯕ꯫ ꯁꯤ ꯑꯊꯥꯕ, ꯁꯤ ꯃꯈꯨꯝꯅꯦꯕ꯫ ꯁꯤꯒ ꯃꯈꯨꯝꯁꯦ ꯀꯣꯂꯣꯁꯤ ꯍꯪꯒꯦ꯫ ꯁꯤ ꯃꯈꯨꯝꯁꯦ, ꯁꯤꯁꯦ ꯃꯈꯨꯝ ꯅꯂꯝ, ꯁꯤꯒꯤ ꯅꯂꯝ, ꯁꯤꯒꯤ ꯑꯣꯏꯔꯝꯃꯦ ꯃꯈꯨꯝꯁꯦ꯫ ꯇꯨꯁꯦ, ꯑꯁꯤꯅꯅꯦ, ꯁꯨꯝ ꯍꯩꯖꯥꯡ ꯈꯖꯤꯛ ꯈꯔ ꯁꯨꯝ ꯊꯣꯡ ꯌꯥꯅꯦꯕ, ꯏꯁꯇꯤꯜꯒꯤꯁꯦ ꯑꯩ ꯊꯣꯡꯗꯦꯕ ꯑꯅꯝꯕ꯫ ꯑꯗ ꯁꯤꯒꯤ ꯃꯈꯨꯝꯁꯦ, ꯃꯌꯥꯝꯁꯦ ꯐꯖꯗꯤ ꯐꯖꯩ, ꯄꯨꯔꯥ ꯍꯦꯚꯤꯅꯤ꯫ ꯊꯥ ꯊꯥ ꯂꯨꯝꯃꯤ, ꯌꯥꯝ ꯂꯨꯝꯃꯤ꯫ ꯑꯗꯨꯒ ꯃꯌꯥꯝ, ꯇꯨ ꯃꯌꯥꯝꯁꯦ ꯑꯩꯈꯣꯏ ꯅꯨꯄꯥꯅꯅꯦ, ꯑꯁꯤ ꯑꯃꯈꯛꯅꯦ, ꯖꯨꯁꯔ ꯑꯃꯈꯛ ꯂꯩꯔꯛꯑꯦꯕ꯫ ꯑꯩꯈꯣꯏ ꯀꯥꯔꯦꯟꯒ ꯂꯩꯇ꯭ꯔꯒꯅꯦꯀꯣ, ꯀꯥꯔꯦꯟꯒ ꯂꯩꯇ꯭ꯔꯒ ꯑꯁꯤꯁꯤꯅꯅꯦ ꯁꯨꯝ ꯖꯨꯁ ꯁꯦꯝꯕ ꯌꯥꯏꯑꯕ꯫ ꯑꯁꯤ ꯃꯌꯥꯝꯗꯣ ꯌꯦꯡꯍꯜꯂꯛꯀꯦ, ꯖꯨꯁꯀꯤꯁꯦ꯫ ꯁꯨꯃꯥꯏꯅ ꯄꯥꯟꯗꯣꯏꯅꯦꯕ꯫ ꯑꯗꯒꯤ ꯑꯃꯈꯛꯁꯦ꯫ ꯁꯤ ꯖꯨꯁꯔꯁꯤꯒꯅꯦ, ꯁꯤ ꯖꯨꯁꯔꯁꯤꯒ ꯑꯁꯤ ꯀꯩꯅꯣꯁꯦ, ꯁꯦ ꯁꯕꯖꯤ ꯀꯠꯇꯔꯅꯦꯕ ꯁꯦ꯫ ꯁꯦ ꯁꯨꯃꯥꯏꯅ ꯁꯦ꯫ ꯀꯥꯇꯤ ꯑꯗꯨꯃꯥꯏꯅꯅꯦ꯫ ꯁꯦ ꯆꯞ ꯆꯞ ꯆꯞꯇꯣꯏꯕ ꯁꯦ꯫ ꯁꯨꯃꯥꯏꯅ꯫ ꯍꯩꯖꯥꯡꯁꯦ ꯁꯨꯃꯥꯏꯅ ꯆꯞꯇꯣꯏꯕ꯫ ꯚꯦꯟꯗꯤ ꯀꯩꯀꯥ ꯂꯣꯏ ꯆꯞꯅꯕ ꯌꯥꯎꯋꯦꯕ꯫ ꯁꯤꯈꯩꯁꯤꯒ ꯑꯗꯨ ꯎꯠꯂꯤꯁꯦꯕ ꯑꯗꯨ꯫ ꯁꯦ ꯁꯨꯃꯥꯏꯅ ꯆꯞꯇꯣꯏꯅꯦ꯫ ꯁꯦ ꯀꯩꯅꯣ ꯍꯥꯞꯄꯅꯦꯕꯀꯣ, ꯐ꯭ꯔꯨꯠꯁꯦ ꯁꯤꯒ ꯍꯥꯞꯄꯒ ꯁꯤꯁꯤꯅ ꯅꯝꯈꯥꯏꯔꯅꯤ, ꯁꯤ ꯁꯨꯃꯥꯏꯅ ꯇꯧꯔꯅꯤ꯫ ꯁꯣꯝꯗ ꯖꯨꯁ ꯂꯥꯛꯑꯅꯤ, ꯁꯣꯝꯗ ꯀꯩꯅꯣ ꯐꯠꯇꯕꯗꯣ, ꯀꯩꯅꯣ ꯍꯩꯅꯧꯒꯤ ꯀꯩꯅꯣꯗꯣ ꯂꯥꯛꯑꯅꯦꯕ꯫ ꯁꯤ ꯒ꯭ꯂꯥꯁꯁꯨ ꯌꯥꯎꯔꯦ꯫ ꯁꯤ ꯒ꯭ꯂꯥꯁꯁꯨ ꯌꯥꯎꯔꯦ ꯃꯌꯥꯝ ꯀꯣ꯫ ꯁꯨꯃꯥꯏꯅ ꯁꯤ ꯂꯩꯗꯣꯏꯅꯦꯕ ꯁꯦ꯫ ꯃꯌꯥꯝ, ꯑꯩꯒꯤ ꯖꯨꯁꯔꯁꯦ ꯐꯖꯕ ꯌꯦꯡꯉꯣ꯫ ꯑꯁꯤ ꯀꯇꯔ ꯑꯃꯁꯨ ꯐꯪꯉꯦ, ꯖꯨꯁꯔꯁꯤꯒ ꯁꯤ ꯀꯇꯔ ꯑꯃꯒ ꯐꯪꯉꯦ꯫ ꯑꯩ ꯚꯤꯗꯤꯑꯣꯁꯦ ꯅꯨꯡꯉꯥꯏꯔꯗꯤ ꯂꯥꯏꯛ ꯇꯧꯕꯤꯔꯝꯃꯣ, ꯁꯤꯌꯔ ꯇꯧꯕꯤꯔꯝꯃꯣ, ꯀꯃꯦꯟ ꯇꯧꯅ ꯍꯥꯏꯕꯤꯔꯣ꯫ ꯅꯦꯛꯁ ꯚꯤꯗꯤꯑꯣꯗ ꯎꯅꯁꯤ꯫ ꯅꯨꯡꯉꯥꯏꯕ ꯑꯃ ꯄꯨꯔꯛꯑꯒꯦ꯫ ꯕꯥꯏ ꯕꯥꯏ꯫